Indian Red Cross Society Bishnupur District Branchꯀꯤ 14ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯔꯤꯝꯁꯇ ꯂꯥꯌꯦꯡꯗꯨꯅ ꯂꯩꯈꯤꯕꯤ ꯌꯥꯏꯔꯤꯄꯣꯛꯇꯒꯤ ꯇꯣꯡꯕ꯭ꯔꯝ ꯔꯥꯅꯤꯒꯤ ꯃꯇꯦꯡ ꯄꯥꯡꯕ ꯑꯣꯏꯅ ꯅꯣꯡꯃꯒꯤ ꯑꯣꯏꯕ voluntary blood donation cum organ donation pledge camp ꯑꯃ Department of Transfusion Medicine, RIMS ꯏꯝꯐꯥꯜꯗ ꯄꯥꯡꯊꯣꯛꯈ꯭ꯔꯦ꯫ ꯊꯧꯔꯝ ꯑꯗꯨ DC ꯕꯤꯁꯅꯨꯄꯨꯔꯁꯨ ꯑꯣꯏꯔꯤꯕꯤ IRCS Bishnupur district ꯕ꯭ꯔꯥꯟꯆꯀꯤ president ꯄꯨꯖꯥ ꯑꯦꯂꯥꯡꯕꯝ IASꯀꯤ ꯃꯤꯠꯌꯦꯡ ꯃꯈꯥꯗ IRCS Bishnupur District Branch, Youth Unity Strength ꯏꯁꯣꯛ, ꯆꯌꯥꯞꯇꯞ foundation, SBTC, NHM, MACS ꯑꯃꯗꯤ Department of Transfusion Medicine, RIMSꯅ ꯈꯨꯠꯁꯝꯅꯅ ꯁꯤꯟꯗꯨꯅ ꯄꯥꯡꯊꯣꯛꯄꯅꯤ꯫ ꯊꯧꯔꯝ ꯑꯗꯨꯗ IRCS Bishnupur district ꯕ꯭ꯔꯥꯟꯆꯀꯤ secretary doctor H Roman, treasurer M ꯏꯕꯣꯍꯟꯕꯤ, management committee member H ꯄ꯭ꯔꯃꯣꯗꯤꯅꯤ ꯑꯃꯗꯤ ꯑꯇꯩ ꯊꯧꯃꯤꯁꯤꯡꯁꯨ ꯁꯔꯨꯛ ꯌꯥꯈꯤ꯫ ꯊꯧꯔꯝ ꯑꯗꯨꯗ ꯕ꯭ꯂꯗ ꯒ꯭ꯔꯨꯞ O negative ꯑꯣꯏꯔꯤꯕꯤ IRCS Bishnupur district ꯕ꯭ꯔꯥꯟꯆꯀꯤ life member ꯑꯃ ꯌꯥꯎꯅ IRCS Imphal East District Branchꯀꯤ ꯊꯧꯃꯤ ꯖꯇ꯭ꯔꯥ ꯑꯃꯗꯤ ꯑꯇꯩ ꯃꯦꯝꯕꯔꯁꯤꯡ ꯑꯃꯁꯨꯡ IRCS Bishnupur district ꯕ꯭ꯔꯥꯟꯆꯀꯤ ꯚꯣꯂꯨꯟꯇꯤꯌꯔ ꯅꯨꯄꯤ ꯑꯅꯤ, ꯅꯨꯄꯥ 14, ꯄꯨꯟꯅ 16ꯅ ꯏ ꯀꯠꯈꯤ꯫ ꯊꯧꯔꯝ ꯑꯗꯨꯗ ꯅꯨꯄꯥ ꯚꯣꯂꯨꯟꯇꯤꯌꯔ ꯑꯍꯨꯝ, ꯀꯣꯡꯈꯥꯝ ꯑꯋꯥꯡ ꯂꯩꯀꯥꯏꯗꯒꯤ ꯂꯥꯏꯁ꯭ꯔꯝ ꯁ꯭ꯌꯥꯝꯀꯦꯁꯣꯔ, ꯎꯂꯧꯗꯒꯤ ꯗꯣꯛꯇꯔ TH Ranjan, ꯏꯁꯣꯛ ꯑꯋꯥꯡꯗꯒꯤ ꯍꯨꯏꯗ꯭ꯔꯣꯝ ꯁꯨꯟꯗꯔ, ꯀ꯭ꯋꯥꯁꯤꯐꯥꯏꯗꯒꯤ ꯍꯨꯏꯗ꯭ꯔꯣꯝ ꯄ꯭ꯔꯃꯣꯗꯤꯅꯤ, ꯁꯤꯡꯖꯃꯩ ꯆꯤꯉꯥꯃꯈꯥꯗꯒꯤ ꯗꯣꯛꯇꯔ ꯂꯥꯏꯁ꯭ꯔꯝ ꯁꯨꯃꯣꯕꯂꯥ ꯌꯥꯎꯅ ꯅꯨꯄꯤ ꯑꯍꯨꯝ, ꯄꯨꯟꯅ ꯃꯤꯑꯣꯏ ꯇꯔꯨꯛꯅ ꯑꯣꯔꯒꯥꯟ ꯗꯣꯅꯦꯁꯟꯒꯤꯗꯃꯛꯇ ꯄ꯭ꯂꯦꯖ ꯇꯧꯈꯤ꯫ ꯊꯧꯔꯝꯒ ꯃꯔꯤ ꯂꯩꯅꯅ IRCSꯀꯤ ꯃꯦꯅꯦꯖꯃꯦꯟꯠ ꯀꯃꯤꯇꯤꯒꯤ ꯃꯦꯝꯕꯔ ꯍꯨꯏꯔꯦꯝ ꯄ꯭ꯔꯃꯣꯗꯤꯅꯤ ꯂꯩꯃꯅ ꯐꯣꯡꯗꯣꯛꯈꯤꯕꯗ, ꯑꯩꯈꯣꯏꯅ ꯁꯤꯔꯕ ꯃꯇꯨꯡꯗ ꯃꯩ ꯊꯥꯗꯣꯛꯇꯨꯅ ꯅꯠꯇ꯭ꯔꯒ ꯐꯨꯝꯖꯤꯟꯗꯨꯅ ꯃꯥꯡꯈ꯭ꯔꯒꯗꯕ ꯍꯛꯆꯥꯡꯒꯤ ꯑꯣꯔꯒꯥꯟꯁꯤꯡ ꯑꯁꯤ ꯀꯠꯊꯣꯛꯂꯝꯗꯨꯅ ꯀꯅꯥꯒꯨꯝꯕ ꯃꯤꯑꯣꯏꯁꯤꯡꯅ ꯍꯤꯡꯕꯗ ꯀꯥꯟꯅꯕ ꯄꯤꯔꯝꯅꯕ ꯍꯣꯠꯅꯃꯤꯟꯅꯔꯁꯤ ꯍꯥꯏꯈꯤ꯫